ꯃꯃꯥꯡ ꯊꯥꯒꯤ 29ꯗꯒꯤ ꯂꯩꯕꯥꯛ ꯁꯤꯟꯕ ꯊꯨꯡꯅ ꯆꯠꯊꯔꯛꯈꯤꯕ ꯄ꯭ꯔꯤ ꯈꯔꯤꯐ ꯀꯦꯝꯄꯦꯟ ꯑꯃ ꯑꯣꯏꯔꯤꯕ ꯚꯤꯛꯁꯤꯠ ꯀ꯭ꯔꯤꯁꯤ ꯁꯪꯀꯜꯞ ꯑꯚꯤꯌꯥꯟ ꯎꯈ꯭ꯔꯨꯜ ꯗꯤꯁꯇ꯭ꯔꯤꯛꯇꯁꯨ ꯃꯄꯨꯡ ꯐꯥꯅ ꯄꯥꯡꯊꯣꯛꯇꯨꯅ ꯗꯤꯁꯇ꯭ꯔꯤꯛ ꯑꯁꯤꯒꯤ ꯂꯧꯃꯤ 10,000 ꯍꯦꯟꯕꯗ ꯀꯥꯟꯅꯕ ꯐꯪꯍꯟꯈ꯭ꯔꯦ꯫ Union Minister of Agriculture and Farmers Welfareꯒꯤ union minister Shivraj ꯁꯤꯡ ꯆꯧꯍꯥꯟꯒꯤ ꯃꯤꯠꯌꯦꯡ ꯃꯈꯥꯗ ꯂꯩꯕꯥꯛ ꯁꯤꯟꯕ ꯊꯨꯡꯅ ꯃꯃꯥꯡ ꯊꯥꯒꯤ 29ꯗꯒꯤ ꯆꯠꯊꯔꯛꯈꯤꯕ ꯀꯦꯝꯄꯦꯟ ꯑꯗꯨ ICAR ꯀ꯭ꯔꯤꯁꯤ ꯕꯤꯒ꯭ꯌꯥꯟ ꯀꯦꯟꯗ꯭ꯔ ꯎꯈ꯭ꯔꯨꯜꯅ ꯁꯤꯟꯗꯨꯅ ꯗꯤꯁꯇ꯭ꯔꯤꯛ ꯑꯁꯤꯗ ꯆꯠꯊꯔꯛꯈꯤꯕꯅꯤ꯫ ꯗꯤꯁꯇ꯭ꯔꯤꯛ ꯑꯁꯤꯒꯤ ꯑꯣꯏꯅ ꯀꯦꯝꯄꯦꯟ ꯑꯁꯤꯒꯤ ꯉꯁꯤ ꯂꯣꯏꯁꯤꯟꯈꯤꯕꯒꯤ ꯊꯧꯔꯝ ꯑꯃꯗ KVK ꯎꯈ꯭ꯔꯨꯜꯒꯤ ꯍꯦꯗꯁꯨ ꯑꯣꯏꯔꯤꯕ ꯁꯦꯅꯤꯌꯔ ꯁꯥꯏꯟꯇꯤꯁ ꯗꯣꯛꯇꯔ ꯁꯣꯏꯕꯝ ꯈꯣꯒꯦꯟ, ICAR KVK ꯇꯃꯦꯡꯂꯣꯡꯒꯤ ꯍꯦꯗ ꯗꯣꯛꯇꯔ H ꯂꯦꯝꯕꯤꯁꯅꯥ, ICAR Manipur ꯁꯦꯟꯇꯔꯒꯤ ꯁꯥꯏꯟꯇꯤꯁꯁꯤꯡ, ꯃꯔꯨꯑꯣꯏꯅ senior scientist plant physiology doctor A ꯒꯪꯒꯥꯔꯥꯅꯤ, senior scientist ꯑꯦꯟꯇꯣꯃꯣꯂꯣꯖꯤ doctor N ꯑꯔꯥꯇꯤ ꯑꯃꯗꯤ ꯁꯥꯏꯟꯇꯤꯁ ꯐꯤꯁꯔꯤ ꯔꯤꯁꯣꯔꯁ ꯃꯦꯅꯦꯖꯃꯦꯟꯠ ꯑꯦꯟ ꯄꯤꯇꯥꯝꯕꯔꯤꯅꯆꯤꯡꯕꯅ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ ꯑꯦꯛꯁꯄꯔꯠ ꯑꯃꯗꯤ ꯂꯧꯃꯤꯁꯤꯡꯒꯤ ꯃꯔꯛꯇ ꯏꯟꯇꯔꯦꯛꯁꯟ ꯄ꯭ꯔꯣꯒ꯭ꯔꯥꯝ ꯑꯃꯁꯨ ꯄꯥꯡꯊꯣꯛꯈꯤ꯫ ꯊꯧꯔꯝ ꯑꯗꯨꯗ ꯂꯧꯎ ꯁꯤꯡꯎꯕꯒ ꯃꯔꯤ ꯂꯩꯅꯅ ꯇꯣꯉꯥꯟ ꯇꯣꯉꯥꯟꯕ ꯍꯤꯔꯝꯁꯤꯡꯗ ICARꯒꯤ SMS horticulture doctor ꯁꯣꯂꯩ ꯂꯨꯏꯔꯥꯝ ꯑꯃꯗꯤ ICAR KVK ꯎꯈ꯭ꯔꯨꯜꯒꯤ SMS plant protection doctor N Ajit ꯀꯨꯃꯥꯔꯅꯆꯤꯡꯕꯅ ꯋꯥ ꯉꯥꯡꯈꯤ꯫ ꯊꯧꯔꯝ ꯑꯗꯨꯗ ꯃꯔꯨ ꯃꯔꯥꯡ ꯑꯃꯗꯤ ꯁꯤꯖꯅꯦꯜ ꯐꯥꯔꯃꯤꯡ ꯀꯦꯂꯦꯟꯗꯔꯁꯤꯡ ꯌꯥꯎꯅ ꯇꯣꯉꯥꯟ ꯇꯣꯉꯥꯟꯕ ꯐꯥꯔꯃꯤꯡ ꯏꯟꯄꯨꯠꯁꯤꯡ ꯂꯧꯃꯤꯁꯤꯡꯗ ꯌꯦꯟꯊꯣꯛꯈꯤ꯫ ꯀꯦꯝꯄꯦꯟ ꯑꯁꯤ KVK ꯎꯈ꯭ꯔꯨꯜꯒꯤ ꯇꯣꯉꯥꯟ ꯇꯣꯉꯥꯟꯕ ꯑꯥꯎꯠꯔꯤꯆ ꯇꯤꯝ ꯑꯍꯨꯝꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯈꯤ ꯍꯥꯏꯔꯤ꯫ KVK Ukhrul ꯒꯣꯚꯔꯟꯃꯦꯟꯠꯇ ꯇꯧꯕꯅꯤ꯫ ꯁꯨꯃꯥꯏꯅ ꯐꯥꯔꯃꯔꯁ ꯃꯌꯥꯝ ꯑꯃ ꯀꯩꯅꯣ ꯄꯨꯁꯤꯟꯕꯤꯔꯒ ꯚꯤꯛꯁꯤꯠ ꯀ꯭ꯔꯤꯁꯤ ꯁꯪꯀꯜꯞ ꯑꯚꯤꯌꯥꯟ ꯍꯥꯏꯁꯦ ꯁꯤ 15 ꯗꯦꯖꯀꯤ ꯀꯦꯝꯄꯦꯟꯅꯤꯀꯣ꯫ ꯃꯁꯤ ꯁ꯭ꯀꯤꯝꯁ, ꯑꯗꯒꯤ KVK ꯂꯩ, ICAR ꯂꯩ, ꯔꯤꯁꯔꯆ ꯇꯧꯅꯕ ꯃꯐꯝ, ꯑꯗꯒꯤꯗꯤ ꯀꯔꯝꯕ ꯃꯐꯝꯗ ꯇꯦꯛꯅꯣꯂꯣꯖꯤꯁꯤ ꯇꯥꯛꯀꯅꯤ, ꯀꯔꯝꯕ ꯃꯐꯝꯗ ꯒꯣꯚꯔꯟꯃꯦꯟꯠꯀꯤ ꯁ꯭ꯀꯤꯝꯒꯤꯗꯃꯛꯇ ꯆꯠꯀꯅꯤ ꯍꯥꯏꯕꯗꯣ ꯑꯩꯈꯣꯏ ꯁꯤꯒꯤ ꯀꯩꯅꯣ ꯀꯦꯝꯄꯦꯟꯁꯤꯗ ꯐꯥꯔꯃꯔꯁꯤꯡꯗ ꯑꯩꯈꯣꯏꯅ ꯇꯥꯛꯆ ꯁꯤꯗ ꯄ꯭ꯔꯗꯛꯁꯟꯁꯦ ꯄꯨꯊꯣꯛꯏ ꯁ꯭ꯇꯦꯠ ꯗꯤꯄꯥꯔꯠꯃꯦꯟꯠꯀ ꯑꯩꯈꯣꯏꯒ ꯄꯨꯜꯂꯒ꯫ ꯑꯗꯨꯅ ꯑꯩꯈꯣꯏꯒꯤ ICAR series, ꯉꯁꯥꯏ ꯑꯣꯖꯥꯅ ꯄꯟꯈꯤꯕ ꯃꯌꯥꯝꯗꯣ ꯂꯣꯏ ꯆꯨꯝꯃꯦ꯫ ICAR series ꯃꯌꯥꯝꯁꯦ ꯄꯨꯊꯣꯛꯏ꯫ ꯇꯧꯕꯇꯕꯨ ꯑꯩꯅ ꯐꯥꯔꯃꯔꯁꯤꯡ, ꯑꯩꯈꯣꯏꯒꯤ ꯂꯧꯎ ꯁꯤꯡꯎꯕꯗ ꯂꯩꯔꯤꯕ ꯃꯤ ꯃꯌꯥꯝꯁꯤꯅ ꯑꯩꯅ ꯍꯥꯏꯖꯅꯤꯡꯕꯗꯤ, ꯐꯧꯁꯦ ꯍꯥꯎꯔꯤꯈꯣꯏ ꯇꯤꯟ ꯍꯦꯛ, ꯁꯤꯃ ꯀꯥꯎꯕꯤꯔꯅꯨꯀꯣ꯫ ꯐꯧꯁꯦ ꯍꯥꯎꯔꯤꯈꯣꯏ ꯇꯤꯟ, ꯊꯣꯠꯂꯤꯈꯣꯏ ꯇꯤꯟ ꯍꯦꯟꯒꯅꯤ, ꯄꯣꯠꯊꯣꯛ ꯍꯟꯊꯒꯅꯤ꯫ ꯑꯗꯨꯅ ꯐꯧꯁꯦ ꯍꯥꯎꯕ ꯋꯥꯠꯂꯤꯈꯣꯏ ꯇꯤꯟ ꯇꯥꯕ ꯍꯟꯊꯒꯅꯤ, ꯄꯣꯠꯊꯣꯛ ꯍꯦꯟꯒꯅꯤ꯫